ꯁꯥꯟꯅꯔꯁꯤ, ꯇꯤꯛ ꯇꯤꯛ꯫ ꯕꯥꯕꯨ, ꯑꯩꯗꯤ ꯇꯤꯛ ꯇꯤꯛ ꯁꯥꯟꯅꯅꯤꯡꯗꯦ, ꯑꯩꯅ ꯁꯥꯟꯅꯅꯤꯡꯕꯗꯤ ꯄꯤꯛ ꯄꯤꯛꯅꯤ꯫ ꯅꯪ ꯀꯔꯤꯒꯤꯅꯣ ꯁꯥꯟꯅꯅꯤꯡꯉꯤꯗꯅ? ꯑꯩ ꯈꯪꯗꯦ, ꯑꯩ ꯈꯪꯗꯦ, ꯑꯩꯗꯤ ꯇꯤꯛ ꯇꯤꯛ ꯁꯥꯟꯅꯗꯣꯏꯅꯤ, ꯀꯥꯔꯜ, ꯄ꯭ꯂꯤꯖ, ꯇꯤꯛ ꯇꯤꯛ, ꯇꯤꯛ ꯇꯤꯛ ꯁꯥꯟꯅꯁꯤ, ꯅꯠꯇ꯭ꯔꯒ ꯀꯨꯠ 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 ꯁꯥꯟꯅꯁꯤ꯫ ꯃꯤꯅꯗꯤꯅꯦ, ꯇꯤꯛ ꯇꯤꯛ ꯀꯣꯠꯄꯤ ꯁꯥꯟꯅꯩ, ꯑꯗꯨꯗꯒꯤꯗꯤꯅꯦ, ꯀꯦꯀꯨ ꯂꯣꯠꯄꯤ ꯁꯥꯟꯅꯩ꯫ ꯅꯪꯅꯗꯤ ꯀꯩꯅꯣ, ꯇꯤꯛ ꯇꯤꯛ ꯀꯨꯠ ꯀꯨꯠ ꯄꯣꯠ ꯄꯣꯠ ꯄꯨ ꯄꯨ, ꯀꯔꯤꯅꯣ ꯇꯧꯔꯤꯁꯤꯕꯣ? ꯑꯩ ꯁꯥꯟꯅꯅꯤꯡꯗꯦ, ꯆꯣ, ꯑꯩ ꯁꯥꯟꯅꯔꯣꯏ ꯅꯪꯒ꯫ ꯑꯩꯗꯤꯅꯦ, ꯂꯦꯝꯕꯤꯌꯨꯒ ꯁꯥꯟꯅꯧꯅꯤ꯫ ꯑꯩꯒ ꯁꯥꯟꯅꯔꯣꯏ ꯍꯥꯏꯕ꯫ ꯑꯩꯒ ꯁꯥꯟꯅꯔꯣꯏ ꯍꯥꯏꯔꯗꯤ ꯑꯩ ꯀꯅꯥꯒ ꯁꯥꯟꯅꯒꯅꯤ? ꯑꯥꯏ, ꯀꯩꯗꯧꯅꯔꯒꯦꯅꯦ ꯅꯣꯏꯕꯨ? ꯄꯪꯀꯞꯇ ꯀꯞꯅꯔꯤꯗꯨꯕꯨ ꯀꯔꯤ ꯇꯧꯔꯒꯦꯅꯦ? ꯍꯩꯃꯥ, ꯈꯠꯅꯒꯅꯨ, ꯈꯠꯅꯒꯅꯨ꯫ ꯏꯕꯦꯝꯃ ꯍꯣꯏ, ꯏꯕꯨꯡꯉꯣ ꯍꯣꯏ, ꯅꯣꯏꯅ ꯈꯠꯅꯔꯤꯕꯁꯦ ꯀꯔꯤꯒꯤꯅꯣ ꯍꯥꯏꯃꯤ ꯅꯣꯏꯕꯨ? ꯑꯗꯨꯃꯥꯏꯅ ꯁꯥꯟꯅꯕꯗ ꯄꯨꯈꯥ ꯂꯩꯈꯥ ꯊꯥꯅꯔꯗꯤ ꯀꯃꯥꯏꯅ ꯍꯌꯦꯡ ꯆꯥꯎꯔꯒ ꯂꯨꯍꯣꯡꯕꯤꯅꯤ ꯑꯩꯅ? ꯑꯗꯨꯃꯥꯏꯅ ꯇꯧꯒꯅꯨꯅꯦ꯫ ꯕꯣꯕꯣꯛ, ꯀꯥꯔꯜꯅ ꯍꯥꯏꯕ ꯑꯩꯒ ꯁꯥꯟꯅꯔꯔꯣꯏ ꯍꯥꯏꯅ꯫ ꯕꯣꯕꯣꯛ, ꯀꯃꯥꯏꯅ ꯇꯧꯒꯅꯤ? ꯕꯣꯕꯣꯛ, ꯁꯥꯟꯅꯁꯤ ꯂꯥꯛꯑꯣ ꯑꯩꯒ꯫ ꯍꯦ, ꯁꯥꯟꯅꯧꯅꯦ, ꯁꯥꯟꯅꯧꯅꯦ, ꯅꯣꯏꯗ ꯁꯥꯟꯅꯧꯅꯦ꯫ ꯀꯔꯤꯒꯤ ꯁꯥꯟꯅꯔꯣꯏ ꯍꯥꯏꯔꯤꯕꯅꯣ? ꯑꯩꯗꯤ ꯍꯧꯖꯤꯛ ꯑꯗꯨꯒꯤ ꯃꯇꯝꯒ ꯅꯠꯇꯔꯦ꯫ ꯑꯩꯗꯤ ꯍꯧꯖꯤꯛꯅꯦ, ꯕꯤꯔꯤ ꯑꯃ ꯌꯦꯅꯈꯥꯗ ꯆꯤꯡꯉꯒ ꯂꯩꯒꯗꯕ ꯃꯇꯝꯅꯤꯅꯦ꯫ ꯕꯣꯕꯣꯛ, ꯕꯣꯕꯣꯛ, ꯑꯩꯒ ꯁꯥꯟꯅꯔꯗꯤꯅꯦ, ꯑꯩꯅꯅꯦ ꯑꯩꯒꯤ ꯄꯣꯀꯦꯠ ꯃꯅꯤꯗꯒꯤ ꯕꯣꯕꯣꯛꯀꯤꯗꯃꯛꯇ ꯕꯤꯔꯤ ꯂꯩꯕꯤꯒꯅꯤ ꯕꯣꯕꯣꯛ꯫ ꯄꯄꯥꯅꯗꯤ ꯃꯃꯥꯅꯗꯤ ꯄꯤꯕꯤꯗꯦꯗꯅ, ꯕꯣꯕꯣꯛꯇꯣ ꯅꯨꯡꯁꯤꯗꯕꯅꯤꯅ ꯑꯩ ꯂꯣꯏ ꯈꯪꯉꯦ꯫ ꯑꯗꯨꯅꯅꯦ ꯑꯩꯅ ꯂꯩꯕꯤꯒꯅꯤ ꯕꯣꯕꯣꯛꯅ ꯊꯛꯅꯤꯡꯕꯗꯣ꯫ ꯐꯔꯦ, ꯐꯔꯦ, ꯕꯤꯔꯤꯕꯨ ꯂꯩꯒꯅꯤ ꯍꯥꯏꯇꯥꯔꯒꯗꯤ ꯁꯣꯏꯗꯅ ꯁꯥꯟꯅꯔꯅꯤꯗꯅ꯫ ꯑꯩ ꯕꯤꯔꯤꯒꯤꯗꯃꯛꯇ ꯑꯩ ꯊꯋꯥꯏ ꯊꯥꯗꯣꯛꯑꯁꯨ ꯁꯥꯟꯅꯒꯅꯤ꯫ ꯀꯗꯥꯏꯅꯣ ꯅꯪꯒꯤ ꯄꯨꯠ ꯄꯨꯠ ꯀꯣꯠ ꯀꯣꯠ ꯃꯌꯥꯝꯗꯣ? ꯁꯥꯟꯅꯒꯦ? ꯀꯃꯥꯏ ꯁꯥꯟꯅꯕꯅꯣ? ꯍꯩꯃꯥ, ꯀꯔꯤꯅꯣ ꯇꯧꯔꯤꯁꯤꯕꯣ? ꯍꯧꯖꯤꯛꯄꯨ ꯑꯉꯥꯡꯁꯤꯡꯒ ꯂꯣꯏꯅꯅ ꯍꯧꯖꯤꯛꯇꯨ ꯁꯥꯟꯅꯕꯒꯤ ꯃꯇꯝꯔꯕ? ꯍꯦ, ꯍꯅꯨꯕꯤ, ꯅꯪꯅ ꯇꯧꯔꯤꯗꯣ ꯀꯩꯅꯣ, ꯏꯃꯥ? ꯍꯥ? ꯍꯧꯖꯤꯛꯄꯨ ꯅꯪꯅ ꯅꯈ꯭ꯋꯥꯡ ꯇꯦꯛꯂꯕꯤ ꯍꯅꯨꯕꯤ ꯅꯪꯅ ꯁꯤꯗ ꯁꯥꯟꯅꯔꯤꯕꯁꯤ ꯀꯔꯤꯒꯤꯅꯣ? ꯑꯩꯅ ꯁꯣꯝꯗ ꯊꯕꯛꯁꯦ ꯋꯥꯕꯅ ꯂꯣꯏꯔꯦ, ꯀꯣꯟ ꯐꯦꯡꯉꯝꯃꯣ ꯍꯥꯏꯕꯁꯦ ꯐꯦꯡꯉꯝꯗ꯭ꯔꯤꯕꯁꯦ ꯀꯩꯒꯤꯅꯣ, ꯍꯅꯨꯕꯤ ꯅꯪ? ꯆꯥꯕꯇ ꯈꯪꯉꯤ, ꯆꯥꯕꯇ ꯈꯪꯉꯤ ꯅꯊꯤꯕꯣꯡꯗꯣ꯫ ꯊꯕꯛ ꯁꯨꯒꯅꯤꯗꯤ ꯈꯪꯗꯦ, ꯑꯗꯨꯒ ꯁꯥꯟꯅꯕꯗꯤ ꯂꯣꯏꯅ ꯆꯪꯉꯤꯅꯦ꯫ ꯋꯥꯗꯦꯅꯦ ꯁꯥꯟꯅꯔꯒꯗꯤ꯫ ꯏꯃꯥ ꯏꯕꯦꯝꯃ, ꯏꯃꯥ ꯏꯕꯦꯝꯃ, ꯖꯥꯡ ꯂꯥꯛꯎ꯫ ꯍꯥꯏ, ꯕꯤꯅꯣꯗꯤꯅꯤ! ꯀꯔꯤꯅꯣꯅꯦꯍꯦ, ꯃꯆꯣꯝ ꯄꯥꯛ ꯅꯥꯏꯗꯅ ꯅꯪꯅ ꯉꯥꯡꯉꯤꯕꯗꯨꯕꯣ? ꯅꯪꯒꯤ ꯅꯆꯥꯅꯤꯄꯥꯁꯦ ꯑꯩꯒꯤ ꯃꯃꯥꯡꯗ ꯂꯦꯞꯄꯤ ꯍꯥꯏꯕ? ꯅꯪꯕꯨ ꯕꯦꯕꯥꯔꯅꯤꯗꯤ ꯈꯔ ꯅꯥꯏꯌꯨꯅꯦꯍꯦ, ꯅꯠꯇ꯭ꯔꯕꯗꯤ ꯃꯥꯅꯁꯨ ꯑꯩꯉꯣꯟꯗ ꯎꯁꯤꯜꯂꯂꯣꯏꯅꯦꯍꯦ꯫ ꯑꯩꯅꯦ ꯀꯣꯟꯒ ꯂꯣꯏꯅ ꯐꯦꯡꯉꯝꯃꯕꯅꯤ, ꯑꯁꯤꯗ ꯅꯪꯅ ꯀꯣꯏꯂꯥꯎ ꯂꯥꯎꯔꯁꯨ ꯌꯥꯔ ꯄꯣꯠꯅꯤ꯫ ꯑꯩ ꯑꯩꯅ ꯁꯥꯟꯅꯅꯤꯡꯅ ꯁꯥꯟꯅꯕ ꯅꯠꯇꯦꯅꯦꯍꯦ꯫ ꯑꯩꯃꯥ, ꯌꯦꯡꯉꯨꯅꯦ, ꯊꯕꯛ ꯑꯝꯇ ꯁꯨ ꯍꯥꯏꯔꯗꯤ ꯋꯥ ꯑꯃꯇ ꯅꯥꯏꯒ ꯈꯣꯠꯂꯤꯒ ꯇꯧꯕ, ꯑꯗꯒꯤ ꯆꯤꯟꯗ ꯄꯥꯎ ꯇꯥꯅꯅ ꯈꯠꯅꯔꯝꯗꯥꯏꯗꯗꯤ ꯌꯦꯡꯉꯨꯅꯦ, ꯃꯆꯤꯟ ꯑꯅꯤꯁꯦ ꯁꯝꯅꯗꯦꯅꯦ ꯍꯅꯨꯕꯤꯁꯦ꯫ ꯃꯁꯤ ꯃꯈꯌꯥꯠ ꯑꯅꯤꯁꯦ ꯐꯥꯛꯇꯣꯛꯑ ꯁꯦꯒꯥꯏꯕꯅ ꯐꯔꯗ꯭ꯔꯥ ꯁꯤꯕꯣ? ꯑꯩ ꯀꯣꯛꯁꯦ ꯌꯥꯝ ꯁꯥꯍꯜꯂꯦꯕ꯫ ꯍꯅꯨꯕꯤ, ꯋꯥ ꯉꯥꯡꯒꯅꯣ꯫ ꯀꯣꯟ ꯐꯦꯡꯒꯅꯣ ꯍꯥꯏꯗꯤ ꯐꯦꯡꯒꯅꯣ ꯍꯥꯏꯗꯅ ꯅꯠꯇ꯭ꯔꯕꯅꯦ, ꯅꯠꯇ꯭ꯔꯕ ꯅꯆꯥꯅꯨꯄꯥ ꯂꯥꯛꯍꯜꯂꯒ ꯅꯪ ꯐꯨꯍꯟꯒꯅꯤ, ꯅꯪ ꯐꯨꯍꯟꯒꯅꯤ꯫ ꯃꯃꯥ, ꯕꯣꯕꯣꯛꯇ ꯉꯥꯡꯕꯤꯒꯅꯨ꯫ ꯕꯣꯕꯣꯛꯇꯤ ꯑꯩꯅ ꯁꯥꯟꯅꯁꯦ ꯍꯥꯏꯅ ꯁꯥꯟꯅꯍꯟꯕꯅꯦ꯫ ꯕꯣꯕꯣꯛꯇ ꯉꯥꯡꯕꯤꯒꯅꯨꯅꯦ꯫ ꯍꯦ, ꯂꯣꯏꯔꯦꯗꯅ, ꯂꯣꯏꯔꯦꯗꯅ, ꯏꯆꯥꯅꯨꯄꯥꯁꯨ ꯂꯣꯏꯔꯦꯗꯅ꯫ ꯃꯕꯣꯛꯁꯤꯅ ꯇꯥꯛꯁꯟ ꯇꯥꯛꯁꯟꯗꯅ ꯑꯉꯥꯡꯁꯤꯁꯨ ꯃꯥꯒꯤ ꯃꯤꯆꯪꯗ ꯂꯣꯏꯅ ꯂꯦꯞꯂꯕꯅꯤ꯫ ꯍꯦ, ꯁꯤꯗ ꯂꯥꯎ, ꯁꯤꯗ ꯂꯥꯎ꯫ ꯅꯪ ꯁꯥꯟꯅꯕꯒꯤ ꯃꯇꯝ ꯅꯠꯇꯦ, ꯂꯥꯏꯔꯤꯛ ꯄꯥꯕꯒꯤ ꯃꯇꯝꯅꯤꯀꯣ꯫ ꯅꯕꯣꯛꯀꯤ ꯃꯤꯆꯪꯗꯒ ꯆꯪꯂꯒ ꯋꯥ ꯉꯥꯡꯒꯅꯨ꯫ ꯑꯉꯥꯡ ꯅꯪ ꯆꯩ ꯆꯥꯒꯅꯤ꯫ ꯃꯃꯥ, ꯕꯣꯕꯣꯛꯇ ꯉꯥꯡꯒꯅꯨ ꯍꯥꯏꯔꯒ ꯑꯩꯉꯣꯟꯗ ꯑꯣꯏꯅ ꯉꯥꯡꯉꯛꯑꯦꯅꯦ꯫ ꯉꯥꯡꯉꯣ, ꯉꯥꯡꯉꯣ, ꯕꯣꯕꯣꯛꯇ ꯉꯥꯡꯖꯔꯣ, ꯑꯩꯉꯣꯟꯗꯗꯤ ꯉꯥꯡꯕꯤꯒꯅꯨ꯫ ꯑꯦ, ꯀꯞꯀꯅꯨ, ꯀꯞꯀꯅꯨ, ꯏꯁꯨ ꯅꯨꯄꯥ꯫ ꯇꯥꯅꯤꯡꯗꯦ꯫ ꯏꯁꯨ ꯅꯨꯄꯥꯁꯤꯁꯨ ꯑꯩꯕꯨ ꯅꯨꯡꯁꯤꯕ꯭ꯔꯥ ꯍꯥꯏꯅ ꯈꯜꯂꯨꯕꯕꯨ ꯃꯃꯥꯒꯤ ꯂꯣꯈꯣꯟ ꯄꯥꯈꯣꯟ ꯌꯥꯝ ꯆꯪꯉꯤꯅꯦ꯫ ꯍꯥ, ꯃꯃꯥꯒꯤ ꯁꯥꯖꯠ ꯂꯨꯝꯆꯠꯁꯦ ꯆꯪꯗꯦ ꯍꯥꯏꯕꯔꯥ? ꯆꯠ, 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 ꯆꯠ꯫ ꯂꯥꯏꯔꯤꯛ ꯄꯥꯒꯦꯔꯥ, ꯒꯤꯊꯤ ꯅꯝꯒꯦꯔꯥ, ꯅꯝꯃꯨꯔꯣ ꯆꯠꯂꯣ꯫ ꯑꯩꯕꯨꯗꯤ ꯃꯤꯅꯥꯏꯅꯤꯗꯅ꯫ ꯆꯠꯂꯒꯦ, ꯆꯠꯂꯒꯦ꯫ ꯀꯣꯟꯕꯨ ꯀꯥꯡꯉꯣ꯫ ꯀꯔꯤꯅꯣꯅꯦ? ꯐꯦꯡꯉꯨꯔꯒꯦ꯫ ꯑꯩ ꯕꯤꯅꯣꯗꯤꯅꯤ, ꯕꯤꯅꯣꯗꯤꯅꯤ, ꯇꯥꯕ꯭ꯔꯣ? ꯆꯥꯛꯇꯣ ꯂꯣꯏꯔꯕꯅꯦꯍꯦ꯫ ꯅꯣꯏꯒꯤ ꯆꯥꯛꯁꯤꯅꯅꯦ ꯊꯦꯡꯃꯟꯕꯅ ꯀꯩꯅꯣ ꯒ꯭ꯌꯥꯟ ꯑꯃ ꯇꯥꯗꯦ꯫ ꯆꯥꯛ ꯂꯥꯝꯃꯀꯥꯟꯗꯅꯦ ꯆꯥꯛꯁꯦ ꯊꯣꯡꯉꯤꯒ ꯂꯣꯏꯗ꯭ꯔꯤꯒ꯫ ꯀꯩꯅꯣ, ꯀꯩꯅꯣ? ꯉꯝꯖꯗ꯭ꯔꯦ, ꯉꯝꯖꯗ꯭ꯔꯦ꯫ ꯀꯅꯥꯒꯤ ꯆꯥꯛꯅꯣ? ꯀꯅꯥꯒꯤ ꯆꯥꯛꯅꯣ? ꯅꯃꯥ ꯍꯅꯨꯕꯤꯁꯦ ꯍꯣꯠꯅꯕꯗꯅꯦꯀꯣ, ꯆꯥꯛꯀ ꯊꯣꯡꯕ ꯑꯝꯇ ꯁꯪꯖꯗꯦ꯫ ꯋꯥꯔꯦ, ꯋꯥꯔꯦ ꯄꯨꯟꯁꯤꯁꯦ꯫ ꯏꯄꯥꯝꯗ ꯂꯩꯔꯛꯄꯗꯅ ꯀꯌꯥꯝ ꯅꯨꯡꯉꯥꯏꯅ ꯂꯩꯔꯛꯄ꯫ ꯅꯪꯒꯤ ꯅꯌꯨꯝꯁꯤꯗ ꯂꯥꯛꯂꯒꯅ ꯅꯃꯥꯒꯤ ꯃꯊꯤ ꯃꯀꯨꯝ ꯀꯌꯥ ꯁꯦꯡꯕꯗ ꯑꯩ ꯁꯤꯔꯕꯅꯦ꯫ ꯈꯨꯠꯀꯁꯦ ꯂꯣꯏꯅ ꯄꯠꯂꯕꯅꯦ꯫ ꯑꯩ ꯉꯝꯂꯔꯣꯏ꯫ ꯆꯥꯛꯇꯨ ꯅꯁꯥꯅ ꯊꯣꯡꯉꯒ ꯆꯥꯔꯨꯆꯣ꯫ ꯑꯩꯗꯤ ꯉꯝꯂꯣꯏ ꯍꯥꯏꯕꯅꯦ꯫ ꯀꯔꯤꯅꯣꯅꯦꯍꯦ? ꯋꯥꯅ ꯑꯣꯐꯤꯁꯇꯒꯤ ꯍꯜꯂꯛꯂꯒ ꯆꯥꯛ ꯊꯣꯡꯗ꯭ꯔꯤ ꯍꯥꯏꯔꯤꯁꯤꯕꯨ ꯀꯅꯥꯅ ꯌꯥꯗꯣꯏꯅꯣ? ꯅꯪꯅ ꯇꯧꯔꯤꯗꯨꯕꯨ ꯀꯔꯤꯅꯣ? ꯍꯣ, ꯑꯩ ꯁꯥꯎꯅꯤꯡꯉꯦ꯫ ꯍꯣ, ꯅꯪꯒꯤ ꯅꯃꯥꯁꯦ ꯑꯣꯟꯅꯕꯗꯅꯦ ꯑꯩ ꯋꯥꯔꯦ꯫ ꯇꯥꯃꯣꯅ ꯅꯃꯥꯁꯦ ꯑꯣꯜ ꯑꯦꯖ ꯍꯣꯝꯗ ꯊꯝꯁꯦ ꯍꯥꯏꯕꯁꯨ ꯌꯥꯗꯦ꯫ ꯑꯗꯨꯒꯤ ꯃꯊꯛꯇ ꯑꯩꯁꯦ ꯀꯌꯥꯝ ꯋꯥꯔꯦ꯫ ꯁꯤꯕ꯭ꯔꯁꯨ ꯁꯤꯗꯦ, ꯍꯤꯡꯕ꯭ꯔꯁꯨ ꯍꯤꯡꯗꯦ, ꯊꯕꯛ ꯑꯝꯇꯁꯨ ꯀꯥꯟꯅꯗꯕ, ꯆꯥꯕꯗ ꯆꯥꯕꯗ ꯇꯧꯗꯅ ꯂꯩꯔꯦꯕ꯫ ꯇꯥꯃꯣ, ꯌꯥꯕꯤꯔꯣꯕ ꯑꯩꯅ ꯍꯥꯏꯕꯁꯦ? ꯑꯩꯅꯅꯦ ꯐꯣꯝꯒ ꯂꯣꯏꯅ ꯐꯤꯜ ꯑꯞ ꯇꯧꯅ ꯂꯣꯏꯈ꯭ꯔꯕꯅꯦ ꯇꯥꯃꯣ꯫ ꯀꯥꯔꯗ ꯍꯥꯞꯆꯤꯜꯂꯒ ꯊꯤꯟꯗꯣꯛꯄꯗꯅꯤ ꯇꯥꯃꯣꯅ ꯋꯥꯠꯂꯤꯕꯁꯦ꯫ ꯇꯥꯃꯣ, ꯑꯝꯇ ꯌꯥꯕꯤꯌꯣ, ꯅꯨꯡꯁꯤꯕꯅꯤꯁꯦ꯫ ꯕꯤꯅꯣꯗꯤꯅꯤ, ꯅꯪꯅ ꯉꯥꯡꯉꯤꯕꯗꯣ ꯀꯩꯔꯣꯏ ꯂꯩꯀꯥꯏꯅ ꯇꯥꯔꯒ ꯀꯔꯤꯗꯤ ꯃꯥꯜꯂꯝꯒꯅꯤ? ꯍꯥ? ꯅꯪꯅ ꯉꯥꯡꯉꯤꯕꯗꯣ ꯀꯔꯤꯅꯣꯕ? ꯑꯩꯒꯤ ꯏꯃꯥꯁꯦ ꯑꯩꯕꯨ ꯌꯥꯝ ꯋꯥꯅ ꯌꯣꯛꯄꯤꯔꯛꯄ ꯏꯃꯥꯅꯤ, ꯈꯪꯉꯦꯗꯅ? ꯃꯥꯅ ꯑꯩꯕꯨ ꯆꯥꯎꯅꯅꯕ ꯌꯣꯛꯄꯗ ꯀꯌꯥꯒꯤ ꯃꯇꯤꯛ ꯋꯥꯈꯤ, ꯑꯃꯗꯤ ꯅꯨꯡꯁꯥ ꯅꯨꯡꯁꯤ ꯀꯔꯤꯃꯠꯇ ꯃꯥꯅ ꯑꯀꯤꯕ ꯂꯩꯇꯗꯅ ꯑꯩꯕꯨ ꯆꯥꯎꯅꯕ ꯌꯣꯛꯂꯛꯑꯒ ꯃꯤ ꯑꯃ ꯑꯣꯏꯍꯜꯂꯛꯈꯤꯕꯅꯤꯅꯦ꯫ ꯑꯗꯨꯒ ꯃꯃꯧ ꯊꯤꯔꯀꯥꯟꯗ ꯅꯪꯅ ꯉꯥꯡꯉꯤꯕ ꯃꯌꯥꯝꯗꯣ ꯏꯃꯥꯗꯨꯅ ꯇꯥꯔꯒ ꯅꯪꯁꯤꯕꯨ ꯀꯔꯤꯅꯤ, ꯃꯤꯅꯤ ꯍꯥꯏꯅ ꯂꯧꯔꯝꯒꯗ꯭ꯔꯅꯦ ꯅꯪꯕꯨ? ꯁꯥꯗꯒꯤꯁꯨ ꯍꯦꯟꯅ ꯁꯥꯊꯤꯕꯤ ꯅꯨꯄꯤ ꯅꯪꯕꯨ꯫ ꯆꯠꯂꯣ, ꯆꯠꯂꯣ, ꯅꯄꯥꯝ ꯆꯠꯀꯦꯔꯥ ꯆꯠꯈ꯭ꯔꯣ, ꯆꯠꯂꯣ꯫ ꯑꯩ ꯃꯥꯡꯗ ꯎꯍꯜꯂꯅꯨ꯫ ꯏꯃꯥꯗꯤꯅꯦ ꯌꯨꯝ ꯁꯤꯗꯒꯤ ꯊꯣꯛꯄ ꯁꯨꯡꯌꯥ ꯌꯥꯔꯣꯏ ꯍꯥꯏꯁꯤꯅꯦ꯫ ꯑꯣꯍꯣ, ꯅꯪꯒꯤ ꯅꯃꯥ ꯍꯅꯨꯕꯤ ꯀꯣꯆꯣꯛꯄꯤꯗꯨꯅ ꯑꯩꯉꯣꯟꯗꯒꯤ ꯍꯦꯟꯅ ꯍꯦꯜꯂꯕ? ꯅꯪꯒꯤ ꯂꯥꯏꯐ ꯄꯥꯔꯠꯅꯔ, ꯅꯪꯒ ꯍꯅꯨꯃꯤꯟꯅꯒꯗꯧꯔꯤꯕ ꯑꯩꯉꯣꯟꯗꯒꯤ ꯍꯦꯟꯅ ꯅꯪꯒꯤ ꯅꯃꯥꯗꯨꯅ ꯍꯦꯜꯂꯕ? ꯅꯃꯥꯗꯨꯗꯤ ꯆꯍꯤ 1-2 ꯃꯇꯨꯡꯗ ꯁꯤꯈ꯭ꯔꯅꯤ, ꯑꯗꯨꯒꯤ ꯃꯇꯨꯡꯗ ꯀꯩꯗꯧꯒꯦ ꯍꯥꯏꯕꯅꯣ ꯇꯥꯃꯣ ꯅꯪꯕꯣ? ꯍꯥ? ꯑꯉꯥꯡ ꯑꯃꯁꯤꯒꯤ ꯋꯥꯈꯜꯁꯦ ꯈꯟꯗ꯭ꯔꯤꯕꯁꯦ ꯀꯩꯒꯤꯅꯣ? ꯑꯉꯥꯡ ꯑꯃꯁꯨ ꯌꯥꯎꯔꯤꯕꯅꯦ ꯑꯩꯈꯣꯏ꯫ ꯇꯥꯃꯣ, ꯇꯥꯃꯣꯅ ꯈꯪꯕꯤꯗ꯭ꯔꯕꯗꯤꯅꯦ, ꯑꯩ ꯌꯨꯝ ꯆꯠꯈꯤꯕꯅ ꯐꯔꯅꯤ꯫ ꯐꯔꯦ, ꯐꯔꯦ꯫ ꯑꯩ ꯍꯧꯖꯤꯛ ꯑꯩꯒꯤ ꯏꯄꯥꯝꯗ ꯆꯠꯄꯅ ꯐꯔꯅꯤ꯫ ꯑꯣꯀꯦ꯫ ꯕꯣꯕꯣ, ꯄꯄꯥꯒ ꯃꯃꯥꯒ ꯈꯠꯅꯔꯤꯁꯦ ꯇꯥꯕ꯭ꯔꯥ, ꯕꯣꯕꯣ? ꯀꯩꯒꯤꯅꯣ ꯃꯣꯏꯅ ꯈꯠꯅꯔꯤꯕꯁꯦ? ꯑꯦ, ꯅꯃꯥꯒ ꯅꯄꯥꯒ ꯈꯠꯅꯔꯤꯁꯦ ꯕꯥꯕꯨ? ꯀꯩꯝ ꯅꯠꯇꯦꯗ꯫ ꯑꯩꯕꯨ ꯐꯍꯟꯅꯤꯡꯕꯒꯤ, ꯑꯩꯁꯦ ꯍꯛꯆꯥꯡ ꯐꯅ ꯂꯩꯅꯅꯕꯒꯤꯗꯃꯛꯇꯅꯦ, ꯁꯤꯗ ꯌꯨꯝꯗ ꯂꯩꯔꯗꯤ ꯑꯩꯁꯦ ꯏꯁꯤꯡ ꯅꯨꯡꯁꯤꯠꯁꯦ ꯐꯠꯇꯕꯅꯤꯅ, ꯑꯩꯁꯦ ꯍꯛꯆꯥꯡ ꯐꯠꯇꯕꯒꯤ ꯃꯔꯝꯅ ꯀꯨꯏꯅ ꯅꯥꯔ ꯅꯥꯔ ꯁꯨꯝ ꯂꯩꯒꯅꯤꯗꯅ꯫ ꯑꯗꯨꯅꯅꯦ, ꯑꯇꯣꯞꯄ ꯃꯐꯝ ꯑꯃꯗ, ꯑꯐꯕ ꯃꯐꯝ ꯑꯃꯗ ꯊꯝꯅꯅꯕ ꯇꯥꯟꯅꯔꯤꯕꯅꯤꯅꯦ꯫ ꯀꯥꯏꯗꯅꯣ ꯕꯣꯕꯣ? ꯑꯗꯨꯛ ꯌꯥꯝ ꯐꯕ ꯃꯐꯝꯗꯨꯗ ꯊꯥꯕꯒꯤꯗꯃꯛꯇ ꯀꯩꯒꯤꯅꯣ ꯄꯄꯥꯅ ꯌꯥꯗ꯭ꯔꯤꯁꯤꯅ? ꯃꯃꯥꯅꯗꯤ ꯆꯠꯂꯨ ꯆꯠꯂꯨ ꯍꯥꯏꯔꯒ꯫ ꯅꯄꯥꯅ ꯊꯥꯅꯤꯡꯗ꯭ꯔꯤꯕꯁꯤꯅ ꯑꯩꯗꯣ ꯃꯥꯒ ꯑꯗꯨꯝ ꯄꯤꯛꯇ꯭ꯔꯤꯉꯩꯗꯒꯤꯀꯣ ꯃꯃꯥ ꯎꯗ꯭ꯔꯗꯤ ꯂꯩ ꯉꯝꯗꯕ ꯑꯗꯨꯃꯥꯏꯅ ꯇꯧꯔꯛꯄ ꯑꯉꯥꯡꯅꯤꯗꯅ꯫ ꯑꯗꯨꯅ ꯅꯄꯥꯅꯅꯦ ꯅꯨꯡꯁꯤꯕꯒꯤ ꯍꯥꯏꯔꯤꯕ꯫ ꯑꯗꯣ ꯅꯃꯥꯅ ꯍꯥꯏꯔꯤꯁꯤꯗꯤ ꯑꯆꯨꯝꯕꯅꯤ, ꯑꯆꯨꯝꯕ꯫ ꯏꯕꯨꯡꯉꯣ, ꯑꯩꯁꯨ ꯈꯜꯂꯕꯅꯤ, ꯑꯩꯁꯨ ꯆꯠꯈ꯭ꯔꯒꯦ ꯍꯥꯏꯗꯅ꯫ ꯑꯗꯣ ꯕꯣꯕꯣ, ꯑꯩ ꯋꯥ ꯑꯃꯗꯤ ꯍꯥꯏꯒꯦ꯫ ꯑꯩꯈꯣꯏ ꯃꯃꯥꯅ ꯍꯥꯏꯕꯅꯦ, ꯕꯣꯕꯣꯛꯁꯦ ꯑꯩꯈꯣꯏ ꯌꯨꯝꯒꯤꯗꯃꯛꯇꯗꯤ ꯄꯣꯠꯂꯨꯝ ꯑꯃꯅꯤ ꯍꯥꯏꯗꯨꯅ ꯄꯄꯥꯒꯤ ꯀꯣꯛꯊꯛꯇ ꯊꯥꯡꯒꯠꯂꯝꯃꯤꯕꯅꯤ ꯍꯥꯏꯗꯨꯅ ꯍꯥꯏꯔꯤꯕ꯫ ꯑꯗꯣ ꯕꯣꯕꯣꯛ, ꯄꯣꯠꯂꯨꯝꯂꯣ ꯕꯣꯕꯣꯛ ꯅꯪꯁꯦ? ꯅꯃꯥꯅ ꯍꯥꯏꯔꯤꯗꯣ ꯆꯨꯝꯃꯤꯅꯦ, ꯆꯨꯝꯃꯤꯅꯦ꯫ ꯑꯩꯁꯦ ꯄꯣꯠꯂꯨꯝꯅꯤ, ꯑꯩꯁꯦ ꯄꯣꯠꯂꯨꯝꯅꯤ꯫ ꯇꯨꯝꯗ꯭ꯔꯤꯕꯔꯅꯦ? ꯄꯨꯡ 2 ꯇꯥꯔꯦꯅꯦ꯫ ꯏꯃꯥ, ꯁꯨꯝ ꯑꯩ ꯍꯪꯆꯤꯠ ꯂꯥꯡꯉꯝꯕꯅꯤ꯫ ꯅꯪ ꯀꯩꯗꯧꯕꯒꯤ ꯇꯨꯝꯗ꯭ꯔꯤꯅꯣ? ꯑꯁ, ꯇꯨꯝꯃꯨꯔꯣ ꯆꯠꯂꯣ, ꯏꯃꯥ꯫ ꯑꯩꯒꯤ ꯏꯆꯥꯅ ꯇꯨꯝꯗ꯭ꯔꯒ ꯑꯩꯅ ꯀꯃꯥꯏ ꯇꯨꯝꯒꯅꯤ? ꯀꯩꯗꯧꯔꯒꯦ ꯏꯕꯨꯡꯉꯣ? ꯈꯪꯉꯤ, ꯈꯪꯉꯤ, ꯅꯪꯅ ꯋꯥꯔꯤꯕꯗꯣ꯫ ꯌꯨꯝꯅ ꯃꯍꯤ ꯂꯥꯡꯂꯕꯗꯤ ꯌꯨꯝꯗꯨꯒꯤ ꯅꯤꯄꯥꯗꯨꯅ ꯀꯩꯗꯧꯅꯨꯡꯗ ꯁꯥꯟꯇꯤꯗ ꯂꯩꯕ ꯉꯝꯃꯣꯏ ꯍꯥꯏꯕꯗꯣ ꯑꯆꯨꯝꯕꯅꯤ꯫ ꯅꯃꯥꯁꯤꯅꯅꯦ ꯅꯈꯣꯏꯕꯨ ꯌꯥꯝꯅ ꯌꯦꯠꯂꯦ ꯍꯥꯏꯃꯤ ꯅꯪꯕꯨ꯫ ꯏꯃꯥꯅ ꯉꯥꯡꯕꯤꯔꯤꯗꯨꯕꯨ ꯀꯔꯤꯅꯣꯅꯦ, ꯏꯃꯥ? ꯌꯦꯠꯇꯦ, ꯌꯦꯠꯇꯦ꯫ ꯀꯔꯤꯒꯤ ꯌꯦꯠꯄꯅꯣ? ꯏꯃꯥꯒꯤ ꯌꯨꯝꯅꯤ꯫ ꯏꯃꯥꯅ ꯁꯥꯕ ꯌꯨꯝꯅꯤꯅꯦ, ꯏꯃꯥ꯫ ꯅꯆꯥꯗꯤ ꯏꯃꯥꯒꯤ ꯄꯨꯛꯅꯨꯡꯗꯒꯤ ꯄꯣꯛꯂꯛꯄꯅꯤ, ꯏꯃꯥꯒꯤ ꯅꯥꯎꯐꯝꯗꯒꯤ ꯄꯣꯛꯂꯛꯄꯅꯤ꯫ ꯑꯁꯤꯗ ꯀꯔꯤꯒꯤꯅꯣ ꯌꯦꯠꯄ ꯀꯥꯏꯅ ꯍꯥꯏꯔꯤꯕꯁꯤꯕꯨ, ꯏꯃꯥ? ꯑꯩꯅꯕꯨꯗꯤ ꯂꯩꯅꯤꯡꯕ, ꯑꯗꯣ ꯅꯪꯒꯤ ꯅꯇꯨꯗꯣ ꯂꯝꯁꯥ ꯅꯨꯄꯤꯗ, ꯂꯝꯁꯥ ꯅꯨꯄꯤꯗ ꯑꯗꯨꯅꯅꯦ ꯁꯨꯝ ꯊꯝꯍꯟꯅꯤꯡꯗꯦ ꯑꯩꯉꯣꯟꯗ꯫ ꯌꯨꯝꯁꯤꯗꯅꯦ ꯃꯥꯅꯅꯦ ꯄꯥꯝꯃꯤꯕꯁꯦ ꯑꯩꯁꯦ, ꯍꯅꯨꯕꯤ ꯑꯩꯁꯦ ꯃꯥꯒ ꯆꯞ ꯃꯥꯟꯅꯅ ꯀꯝꯄꯤꯇꯤꯁꯟꯗ ꯂꯞꯇꯣꯏ ꯍꯥꯏꯔꯣ꯫ ꯀꯩꯅꯣꯅꯦ, ꯀꯣꯛ ꯑꯃꯅꯤꯅ ꯁꯤꯗꯤ꯫ ꯁꯤꯕꯨ ꯇꯥꯕ ꯌꯥꯔꯤꯕ꯭ꯔꯣ? ꯑꯩ ꯅꯣꯛꯀꯦ ꯃꯤ ꯅꯪꯕꯨ꯫ ꯀꯩꯅꯣꯅꯦ ꯏꯃꯥꯅ ꯉꯥꯡꯕꯤꯔꯤꯗꯨꯕꯣ? ꯅꯪ ꯑꯦꯅꯤ ꯉꯥꯡꯉꯨ ꯌꯥꯅꯤ, ꯑꯗꯨꯕꯨ ꯑꯩꯒꯤ ꯏꯇꯨꯒꯤ ꯃꯔꯝꯗ ꯑꯗꯨꯃꯥꯏꯅ ꯉꯥꯡꯒꯅꯨ ꯏꯃꯥ꯫ ꯑꯩꯒꯤ ꯏꯇꯨꯁꯤꯁꯨꯅꯦ, ꯑꯩꯅꯅꯦ ꯋꯥꯅ ꯇꯧꯔꯒ ꯐꯪꯖꯔꯛꯄ꯫ ꯑꯩꯅ ꯀꯣꯂꯦꯖ ꯃꯇꯝꯗꯒꯤ ꯇꯥꯟꯅꯔꯒꯅꯦ, ꯀꯣꯂꯦꯖꯁꯦ ꯂꯣꯏꯔꯛꯄ ꯃꯇꯝꯗ ꯐꯪꯉꯤꯕꯅꯤ꯫ ꯑꯣꯍꯣ! ꯑꯣꯍꯣ, ꯒ꯭ꯌꯥꯟ ꯇꯥꯔꯦ꯫ ꯅꯪꯗꯤ ꯅꯇꯨ ꯃꯋꯥ ꯂꯧꯕ ꯅꯨꯄꯥ ꯑꯣꯏꯔꯝꯃꯦꯅꯦ ꯅꯪꯗꯤ꯫ ꯌꯥꯔꯦ, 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 ꯆꯠꯂꯣ꯫ ꯅꯇꯨꯒꯅꯦ ꯍꯤꯞꯃꯤꯟꯅꯔꯨꯔꯣ, ꯆꯠꯂꯣ꯫ ꯅꯪ ꯅꯇꯨꯒꯤꯅꯦ ꯐꯅꯦꯛ ꯁꯨꯔꯨꯔꯣ, ꯆꯠꯂꯣ꯫ ꯃꯃꯥꯕꯨ ꯅꯨꯡꯁꯤꯗꯕ! ꯃꯃꯥꯅ ꯄꯣꯛꯑꯒ ꯃꯥ, ꯅꯪꯒꯤ ꯅꯇꯨꯗꯨꯅ ꯄꯣꯛꯄ꯭ꯔꯣ ꯅꯪꯕꯣ? ꯏꯃꯥ, ꯐꯔꯦ, ꯐꯔꯦ, ꯇꯨꯝꯃꯨꯔꯁꯦ꯫ ꯌꯥꯝ ꯂꯥꯡꯒꯅꯨ꯫ ꯍꯌꯦꯡ ꯑꯌꯨꯛꯇꯨꯗꯤꯅꯦ ꯏꯃꯥ, ꯉꯟꯅ ꯂꯣꯏꯁꯤꯜꯂꯒꯅꯦ, ꯀꯣꯂꯦꯖ ꯍꯣꯝꯗ ꯊꯤꯟꯕꯤꯔꯒꯦ ꯏꯃꯥ꯫ ꯀꯩꯅꯣꯅꯦ ꯍꯥꯏꯁꯤꯕꯣ ꯑꯩꯕꯣ? ꯍꯋꯥꯏ ꯆꯥꯔ ꯂꯩꯌꯨ ꯍꯥꯏꯕ꯭ꯔꯣ ꯃꯤꯔꯝꯗ? ꯑꯩ ꯅꯤꯡꯉꯝꯃꯣꯏ꯫ ꯑꯩ ꯂꯩꯕ ꯇꯥꯔꯒꯁꯨꯅꯦ, ꯕꯤꯅꯥ ꯍꯣꯏ ꯌꯨꯝꯗ ꯂꯩꯒꯦ꯫ ꯍꯥꯏꯕꯗꯤ ꯅꯪꯒꯤ ꯅꯆꯦꯗꯣ, ꯃꯣꯏ ꯌꯨꯝꯗ ꯂꯩꯒꯦ꯫ ꯏꯃꯥ, ꯏꯃꯥ, ꯑꯩ ꯄꯥꯝꯗꯦ꯫ ꯅꯤꯉꯣꯟꯒꯤ ꯌꯨꯝꯗ ꯄꯪꯌꯦꯠ ꯌꯦꯠꯁꯟꯕꯁꯤꯁꯨ ꯑꯩ ꯀꯌꯥ ꯄꯥꯝꯗꯦ, ꯏꯃꯥ꯫ ꯑꯗꯨꯏ ꯁꯔꯨꯛꯅꯦ, ꯏꯃꯥ, ꯑꯩ ꯍꯥꯟꯅꯒꯤ ꯑꯩꯈꯣꯏ ꯌꯨꯝꯗꯣ, ꯈꯥꯡꯄꯣꯛꯁꯪꯗꯣ, ꯑꯗꯨ ꯐꯖꯅ ꯁꯦꯝꯖꯤꯜꯂꯒꯅꯦ, ꯑꯗꯨꯗ ꯂꯩꯔꯣ, ꯏꯃꯥ, ꯅꯇꯣꯝꯇ ꯂꯩꯔꯣ꯫ ꯍꯣꯏ, ꯐꯔꯦ꯫ ꯑꯗꯨ ꯑꯣꯏꯇꯥꯔꯒꯁꯨꯅꯦ, ꯑꯩꯁꯦ ꯊꯕꯛ ꯀꯌꯥ ꯁꯨꯅꯤꯡꯗꯦꯕꯀꯣ꯫ ꯑꯗꯨꯅꯅꯦ, ꯃꯤꯅꯥꯏ ꯅꯨꯄꯤ ꯑꯃ ꯊꯝꯕꯤꯔꯝꯃꯣ꯫ ꯑꯗꯨ ꯑꯣꯏꯇꯥꯔꯗꯤ ꯑꯩ ꯑꯗꯨꯝ ꯆꯤꯜ ꯑꯣꯏꯅ ꯂꯩꯔꯒꯅꯤ꯫ ꯃꯊꯪꯒꯤ ꯅꯨꯃꯤꯠꯇ ꯃꯈꯣꯏꯒꯤ ꯃꯜꯂꯕ ꯌꯨꯝꯗꯨꯗ ꯃꯃꯥꯕꯨ ꯄꯨꯗꯨꯅ ꯂꯥꯛꯈꯤ꯫ ꯌꯨꯝꯗꯣ ꯃꯟꯃꯟꯕꯒꯤ ꯃꯔꯝꯅ ꯃꯊꯛꯇꯨꯁꯨ ꯏꯍꯣ ꯍꯣꯔ ꯂꯩꯔꯝꯃꯦ꯫ ꯑꯗꯨꯁꯤꯡꯗꯣ ꯃꯣꯏꯅ ꯂꯣꯏꯅ ꯁꯦꯝꯖꯤꯜꯂꯦ ꯍꯥꯏꯔꯒ ꯃꯃꯥꯕꯨ ꯄꯨꯔꯛꯈꯤ, ꯄꯣꯠ ꯆꯩꯁꯨ ꯄꯨꯔꯛꯈꯤ꯫ ꯕꯣꯕꯣꯛ, ꯅꯪ ꯅꯇꯣꯝꯇ ꯂꯩꯗꯣꯏꯔꯣ ꯁꯤꯗ? ꯅꯨꯡꯉꯥꯏꯇꯦꯕꯣ꯫ ꯅꯪ ꯅꯇꯣꯝꯇ ꯂꯩꯔꯗꯤ ꯀꯤꯖꯔꯣꯏꯗ꯭ꯔꯣ ꯕꯣꯕꯣꯛ? ꯀꯤꯔꯣꯏꯗ, ꯀꯩꯝꯇ ꯀꯤꯔꯣꯏꯗ꯫ ꯅꯪꯁꯨ ꯂꯩꯁꯤ ꯍꯥꯏꯔꯣ? ꯌꯥꯔꯣꯏꯗ ꯏꯃꯥ, ꯑꯩ ꯏꯆꯥꯅꯨꯄꯥ ꯄꯨꯈꯤꯅꯤ꯫ ꯃꯥ ꯂꯥꯏꯔꯤꯛ ꯇꯝꯃꯤꯕ ꯑꯉꯥꯡꯅꯤ, ꯅꯪꯒ ꯀꯃꯥꯏꯅ ꯂꯩ ꯌꯥꯗꯣꯏꯅꯣ? ꯂꯥꯏꯔꯤꯛ ꯂꯥꯏꯁꯨꯁꯨ ꯇꯝꯗꯕ ꯅꯪꯅ ꯀꯔꯤ ꯈꯪꯒꯦ? ꯑꯩꯗꯤ ꯕꯣꯕꯣꯛꯀ ꯂꯩꯅꯤꯡꯉꯤ꯫ ꯕꯣꯕꯣꯛ, ꯑꯩꯗꯤ ꯅꯪꯒ ꯂꯩꯅꯤꯡꯕꯅꯦ ꯕꯣꯕꯣꯛ꯫ ꯂꯩꯁꯤ, ꯂꯩꯁꯤ꯫ ꯍꯧꯖꯤꯛꯀꯤ ꯑꯣꯏꯅꯗꯤꯅꯦ, ꯅꯪꯗꯣ ꯑꯉꯥꯡ ꯑꯣꯏꯔꯤ꯫ ꯅꯪꯒꯤ ꯅꯃꯥ ꯅꯄꯥꯅ ꯅꯪꯕꯨ ꯊꯥꯛꯏꯕꯅꯤꯅꯅꯦ, ꯂꯩꯕ ꯌꯥꯈꯤꯔꯣꯏ꯫ ꯍꯌꯦꯡ ꯀꯣꯟꯅ ꯅꯪꯅ ꯆꯥꯎꯔꯒ, ꯆꯥꯎꯕ ꯆꯔꯦꯠ ꯐꯥꯔꯒ, ꯈꯪꯉꯦꯗꯅ? ꯍꯥꯏꯕꯗꯤ ꯅꯪꯅ ꯌꯨꯝ ꯏꯃꯨꯡꯗꯣ ꯗꯣꯃꯤꯅꯦꯟ ꯇꯧꯔꯦ ꯍꯥꯏ ꯀꯥꯟꯗꯣ, ꯑꯗꯨ ꯃꯇꯝꯗꯨꯒ ꯂꯥꯛꯎ ꯅꯕꯣꯛꯀꯤ ꯅꯥꯛꯇ꯫ ꯑꯗꯨꯒ ꯕꯣꯕꯣꯛꯀ ꯄꯨꯟꯅ ꯂꯩꯃꯤꯟꯅꯁꯤꯀꯣ꯫ ꯕꯣꯕꯣꯛꯅ ꯀꯩꯅꯣꯝ ꯀꯥꯎꯔ ꯃꯥꯜꯂꯦ, ꯕꯣꯕꯣꯛꯅ꯫ ꯕꯣꯕꯣꯛꯅ ꯍꯅꯨꯔꯕꯤꯅꯤꯅꯦ꯫ ꯈꯔ ꯂꯩꯔ ꯁꯤꯈꯤꯗ꯭ꯔꯣꯕꯅꯤꯅ꯫ ꯑꯗꯨꯒ ꯑꯩ ꯆꯥꯎꯔꯒ ꯂꯩꯕꯒꯤ ꯑꯁꯥꯒꯁꯨ ꯌꯦꯡꯉꯦ ꯕꯣꯕꯣꯛ꯫ ꯂꯩꯔꯗꯤ ꯍꯧꯖꯤꯛ ꯂꯩꯁꯤ꯫ ꯈꯔꯅꯤ ꯂꯩꯔ ꯁꯤꯗꯣꯛꯈ꯭ꯔꯒ ꯀꯅꯥꯒ ꯂꯩꯗꯣꯔꯤꯒꯦ ꯅꯪ? ꯀꯌꯥꯗ ꯎꯁꯤꯠꯇ꯭ꯔꯤꯕ ꯑꯉꯥꯡꯅꯣꯅꯦ ꯁꯤꯗꯤ? ꯃꯁꯤꯗꯤ ꯆꯣꯛꯍꯜꯂꯦ ꯀꯥꯎꯒꯦ ꯃꯈꯜꯁꯦ ꯍꯥꯏꯁꯤꯗ꯫